Hello, welcome back to my channel, Seven Speed Manipur. ꯉꯁꯤꯒꯤ ꯚꯤꯗꯤꯑꯣꯁꯦ ꯑꯇꯩ ꯑꯩꯈꯣꯏꯒꯤ ꯌꯨꯁ ꯀꯥꯔꯒꯤ ꯆꯤꯡꯃꯩꯔꯣꯡꯒꯤ ꯀꯥꯔ ꯕꯖꯥꯔꯒꯤꯅꯤꯀꯣ, ꯑꯞꯗꯦꯠ ꯄꯤꯖꯔꯛꯀꯦ ꯇꯧꯅꯤ꯫ ꯒꯥꯔꯤ ꯑꯅꯧꯕ ꯈꯤꯇꯪ ꯊꯨꯡꯉꯛꯄꯗꯨꯗ ꯃꯌꯥꯝꯗ ꯈꯤꯇꯪ, ꯃꯌꯥꯝ ꯍꯥꯏꯗꯤ ꯒꯥꯔꯤ ꯂꯩꯒꯗꯧꯕ ꯏꯆꯤꯟ ꯏꯅꯥꯎꯁꯤꯡ ꯂꯩꯔꯝꯃꯒꯗꯤ ꯁꯤꯒꯤ ꯈꯨꯗꯣꯡꯆꯥꯕꯁꯦ ꯁꯨꯝ ꯌꯦꯡꯖꯅꯕ ꯍꯥꯏꯅ ꯍꯥꯞꯆꯕ ꯚꯤꯗꯤꯑꯣꯅꯤ꯫ ꯍꯥꯏꯐꯦꯠꯇꯪ ꯌꯦꯡꯕꯤꯌꯨ, ꯑꯗꯣꯝꯒꯤ ꯕꯖꯦꯠꯀ ꯆꯥꯟꯅꯕ꯭ꯔꯥ ꯆꯥꯟꯅꯗꯕ꯭ꯔꯥ ꯍꯥꯏꯕꯗꯨꯗꯤ ꯑꯗꯣꯝꯒꯤ ꯀꯩꯅꯣꯗ ꯂꯩꯔꯦ꯫ ꯑꯗꯣ ꯁꯤꯗꯩꯗ ꯃꯣꯏꯅ ꯄꯤꯔꯤꯕ ꯀꯥꯔ ꯄ꯭ꯔꯥꯏꯁꯁꯤꯡꯁꯦ, ꯑꯗꯒꯤ ꯃꯥꯒꯤ ꯀꯩꯅꯣꯁꯤꯡꯁꯤꯒ ꯑꯩ ꯃꯊꯪ ꯃꯊꯪ ꯍꯥꯏꯖꯔꯛꯀꯦ꯫ ꯒꯥꯔꯤ ꯂꯩꯔꯤꯁꯤꯡꯁꯤꯒꯤ ꯃꯥꯒꯤ ꯚꯦꯔꯤꯌꯦꯟꯁꯤꯡꯁꯤꯒ ꯄꯨꯟꯅꯀꯣ꯫ ꯑꯗꯣ ꯁꯤꯒꯤ ꯁ꯭ꯋꯤꯐ VXI 2012 ꯃꯣꯗꯦꯜꯅꯤꯀꯣ꯫ 12 ꯃꯣꯗꯦꯜ ꯑꯣꯏꯔꯒꯁꯨ ꯑꯗꯨꯝ ꯒꯥꯔꯤ ꯀꯟꯗꯤꯁꯟ ꯌꯥꯝ ꯂꯤꯡꯅ ꯎꯏꯀꯣ꯫ ꯑꯥꯎꯠꯁꯥꯏꯠ ꯅꯝꯕꯔꯅꯦ꯫ ꯑꯗꯣ ꯃꯥꯒꯤ ꯗꯤꯃꯥꯟ ꯄ꯭ꯔꯥꯏꯁꯁꯦ 3,35,000 ꯁꯨꯃꯥꯏꯅ ꯂꯩꯀꯣ꯫ ꯑꯗꯣ ꯃꯥꯒꯤ ꯍꯥꯏꯐꯦꯠ ꯏꯟꯇꯔꯤꯌꯔꯁꯨ ꯎꯠꯂꯛꯀꯦꯀꯣ꯫ ꯑꯗꯣ ꯃꯃꯥꯡꯒꯤꯗꯤ ꯂꯣꯏꯅꯃꯛ ꯑꯗꯨꯝ ꯌꯥꯔꯦꯀꯣ꯫ ꯑꯗꯩ ꯇꯌꯥꯔꯒꯤ ꯀꯟꯗꯤꯁꯟꯁꯨ ꯁꯨꯃꯥꯏꯅ ꯂꯩꯀꯣ꯫ ꯑꯗꯨꯒ ꯁꯥꯏꯠ ORVM ꯁꯤꯗ ꯂꯣꯏ, ꯇꯔꯟ ꯏꯟꯗꯤꯀꯦꯇꯔꯁꯨ ꯂꯣꯏ ꯌꯥꯎꯖꯔꯦ꯫ ꯑꯗꯣ ꯃꯅꯨꯡꯗꯨꯁꯨ ꯍꯥꯏꯐꯦꯠ, ꯃꯅꯨꯡꯗꯤ ꯎꯠꯂꯛꯑꯔꯣꯏꯒꯦ꯫ ꯑꯗꯨꯝ ꯂꯣꯏꯅꯃꯛ ꯑꯗꯨꯝ ꯃꯃꯥꯡ ꯍꯥꯏꯗꯤ ꯍꯥꯏꯐꯦꯠ ꯆꯥꯎꯔꯥꯛꯄ ꯑꯞꯗꯦꯠ ꯑꯣꯏꯅ ꯃꯄꯥꯟꯒꯤ ꯁꯔꯨꯛꯁꯤꯡ ꯂꯣꯏ ꯍꯥꯏꯐꯦꯠ ꯂꯣꯏ ꯎꯠꯆꯔꯛꯑꯒꯦ꯫ ꯑꯗꯨꯒ ꯀꯩꯅꯣ ꯇꯧꯕ ꯇꯧꯖꯔꯒꯦ꯫ ꯁꯨꯃꯥꯏꯅ ꯂꯣꯏ ꯂꯩꯔꯦ ꯁ꯭ꯋꯤꯐ ꯑꯉꯧꯕꯁꯦ꯫ ꯅꯍꯥꯟꯒꯤ ꯁ꯭ꯋꯤꯐꯇꯨꯗꯤ ꯂꯧꯅꯈ꯭ꯔꯦ꯫ ꯑꯗꯣ ꯃꯊꯪꯒꯤꯁꯤꯗꯤ, ꯁꯤꯗꯤ ꯃꯣꯏ ꯀꯩꯅꯣꯒꯤꯅꯤ, ꯁꯤꯒꯤ ꯅꯠꯇ꯭ꯔꯦ꯫ ꯑꯗꯣ ꯃꯊꯪꯗ ꯁꯣꯝ ꯅꯥꯀꯟꯗ ꯑꯃꯨꯛ ꯂꯩꯔꯤꯁꯤꯅ ꯑꯩꯈꯣꯏꯒꯤ ꯑꯜꯇꯣ LXIꯅꯤ꯫ ꯑꯣꯟꯂꯤ 1,40,000꯫ ꯁꯤꯅ 2009ꯒꯤꯅꯤꯀꯣ꯫ ꯑꯩ ꯌꯥꯝ ꯊꯨꯅ ꯑꯗꯨꯝ ꯄꯤꯖꯔꯛꯑꯒꯦ꯫ ꯑꯗꯩ ꯁꯤꯅ i20꯫ ꯁꯤꯁꯤꯅ 2016ꯒꯤꯅꯤ, 5.30 ꯁꯨꯃꯥꯏꯅ ꯂꯩꯔꯦ꯫ ꯑꯇꯩ ꯑꯇꯩꯗꯤ ꯎꯠꯂꯛꯑꯔꯣꯏꯒꯦ ꯐꯖꯅꯀꯣ, ꯑꯗꯨꯝ ꯌꯦꯡꯕꯤꯔꯣ꯫ ꯃꯥꯒꯤ ꯇꯌꯥꯔꯒꯤ ꯀꯟꯗꯤꯁꯟ, ꯑꯗꯩ ꯁꯤꯒꯤ ꯑꯜꯇꯣꯒꯤ ꯇꯌꯥꯔ ꯀꯟꯗꯤꯁꯟꯀꯣ, ꯁꯨꯃꯥꯏꯅ꯫ ꯑꯗꯨꯒ ꯃꯊꯪꯗ ꯑꯩꯈꯣꯏꯒꯤ ꯅꯍꯥꯟꯒꯤ ꯁꯦꯂꯦꯔꯣꯁꯨ ꯂꯧꯅꯈ꯭ꯔ ꯃꯥꯜꯂꯦ꯫ ꯁꯤꯗ ꯑꯅꯧꯕ ꯁꯦꯂꯦꯔꯣ ꯑꯃꯃꯨꯛ ꯂꯥꯛꯑꯦ꯫ ꯁꯤꯁꯦ ꯑꯩꯈꯣꯏꯒꯤ ꯑꯗꯨꯝ ꯌꯦꯡꯕꯗ ꯌꯥꯝꯅ ꯃꯁꯥ, ꯍꯥꯏꯗꯤ ꯀꯩꯅꯣ, ꯗꯦꯟꯠꯀ ꯏꯔꯩ ꯂꯩꯇꯕꯗꯧꯅ ꯇꯧꯋꯦ, ꯁ꯭ꯀ꯭ꯔꯦꯆꯁꯨ ꯏꯔꯩ ꯂꯩꯇꯕꯗꯧꯅ ꯎꯏ꯫ ꯑꯗꯒꯤ ꯃꯥꯒꯤ ꯁ꯭ꯇꯤꯜ ꯑꯦꯂꯣꯏ ꯍꯨꯏꯜ ꯃꯥꯟꯕꯤꯅꯤ꯫ ꯑꯗꯣ ꯃꯥꯒꯤ 2015ꯒꯤ ꯃꯣꯗꯦꯜꯅꯤ꯫ ꯑꯗꯣ ꯃꯥꯒꯤ ꯗꯤꯃꯥꯟ ꯄ꯭ꯔꯥꯏꯁꯁꯤꯅ 3 ꯂꯥꯈ 40 ꯁꯨꯃꯥꯏꯅ ꯂꯩ꯫ ꯃꯥꯒꯤ ꯐ꯭ꯔꯟꯠ ꯂꯨꯛꯁ ꯁꯨꯃꯥꯏꯅ ꯂꯩꯒꯅꯤꯀꯣ꯫ ꯑꯗꯨꯒ ꯃꯊꯪꯗ ꯑꯃꯨꯛ ꯁ꯭ꯀꯣꯔꯄꯤꯌꯣ S10, 2016ꯒꯤ ꯃꯣꯗꯦꯜꯅꯤꯀꯣ꯫ ꯑꯗꯣ ꯃꯁꯤ ꯃꯥꯒꯤ ꯗꯤꯃꯥꯟ ꯄ꯭ꯔꯥꯏꯁꯁꯦ 8 ꯂꯥꯈ 50,000 ꯁꯨꯃꯥꯏꯅ ꯂꯩ꯫ ꯑꯩ ꯐ꯭ꯔꯟꯠ ꯍꯥꯏꯐꯦꯠ ꯎꯠꯆꯔꯛꯀꯦ꯫ ꯁꯨꯃꯥꯏꯅ ꯂꯩꯒꯅꯤꯀꯣ ꯐ꯭ꯔꯟꯠꯀꯤ ꯂꯨꯛꯁꯦ꯫ ꯑꯗꯣ ꯂꯥꯁꯇ ꯑꯩꯈꯣꯏꯒꯤ ꯃꯌꯥꯝꯅ ꯈ꯭ꯋꯥꯏꯗꯒꯤ ꯍꯦꯟꯅ ꯄꯥꯝꯅꯕ ꯀꯣꯃꯟ, ꯑꯦꯅꯤ ꯃꯤ ꯑꯃꯅ ꯑꯗꯨꯝ ꯁꯤꯖꯤꯟꯅꯕ ꯅꯨꯡꯉꯥꯏꯒꯗꯧꯕ ꯒꯥꯔꯤ ꯃꯈꯜꯒꯤ ꯒꯥꯔꯤꯅꯦ꯫ ꯑꯩꯈꯣꯏ ꯃꯅꯤꯄꯨꯔꯒꯤ ꯅꯝꯕꯔꯗ ꯑꯗꯨꯝ ꯂꯩꯖꯔꯦ꯫ ꯑꯗꯨꯒ ꯃꯥꯒꯤ ꯄ꯭ꯔꯥꯏꯁ ꯗꯤꯃꯥꯟꯗꯨꯁꯨ ꯑꯗꯨꯝ ꯍꯥꯏꯖꯔꯒꯦ꯫ ꯃꯥꯒꯤ ꯄ꯭ꯔꯥꯏꯁ ꯗꯤꯃꯥꯟꯁꯦ 2012ꯀꯤꯅꯤꯀꯣ, ꯑꯗꯣ 2 ꯂꯥꯈ 20 ꯁꯨꯃꯥꯏꯅ ꯂꯩꯔꯦ ꯃꯥꯒꯤ ꯗꯤꯃꯥꯟꯁꯦ꯫ ꯁꯤꯃ ꯑꯗꯨꯝ ꯈꯨꯗꯣꯡꯆꯥꯕ ꯂꯧꯕꯤꯍꯧ, ꯒꯥꯔꯤ ꯑꯗꯨꯝ ꯀꯟꯗꯤꯁꯟ ꯂꯤꯡꯉꯤꯀꯣ꯫ ꯃꯅꯤꯡꯂꯣꯝꯒꯤꯁꯨ ꯑꯃꯨꯛꯇꯪ ꯌꯦꯡꯁꯤ꯫ ꯁꯨꯃꯥꯏꯅ ꯂꯩꯒꯅꯤ ꯃꯅꯤꯡꯒꯤ꯫ ꯒꯥꯔꯤ ꯂꯣꯏ, ꯁꯤꯗꯗꯤ ꯒꯥꯔꯤ ꯑꯅꯣꯞꯄ ꯑꯃ ꯌꯥꯎꯗ꯭ꯔꯦ, ꯒꯥꯔꯤ ꯂꯣꯏ ꯂꯤꯡꯉꯤ꯫ ꯒꯥꯔꯤ ꯀꯟꯗꯤꯁꯟ ꯂꯣꯏ ꯂꯤꯡꯉꯤ꯫ ꯑꯗꯨꯒ ꯁꯤꯁꯤꯅ ꯁ꯭ꯋꯤꯐ꯫ ꯒꯥꯔꯤ ꯌꯥꯝ ꯐꯖꯔꯤ꯫ ꯁꯨꯃꯥꯏꯅ ꯂꯩꯔꯦ꯫ ꯑꯗꯨ ꯀꯤꯂꯣꯃꯤꯇꯔꯒꯗꯤ ꯑꯩ ꯄꯟꯖꯗ꯭ꯔꯦ꯫ ꯁꯤꯗ ꯂꯥꯛꯑꯒ ꯑꯗꯨꯝ ꯄ꯭ꯔꯥꯏꯁꯁꯨ ꯑꯗꯨꯝ ꯈꯔ ꯅꯦꯒꯣꯁꯤꯌꯦꯠ ꯇꯧꯕ ꯌꯥꯕꯒꯤ ꯈꯨꯗꯣꯡꯆꯥꯕꯁꯨ ꯑꯗꯨꯝ ꯂꯩꯒꯅꯤꯀꯣ꯫ ꯒꯥꯔꯤ ꯑꯗꯨꯝ ꯅꯤꯠ ꯑꯦꯟ ꯀ꯭ꯂꯤꯟꯗ ꯌꯥꯝ ꯐꯖꯅ ꯂꯩꯀꯣ꯫ ꯑꯗꯣ ꯉꯁꯤꯒꯤ ꯑꯩꯈꯣꯏꯒꯤ ꯆꯤꯡꯃꯩꯔꯣꯡ ꯀꯥꯔ ꯕꯖꯥꯔꯒꯤ ꯑꯞꯗꯦꯠ ꯄꯤꯖꯕ ꯁ꯭ꯋꯥꯏꯗ ꯁꯨꯝ ꯂꯣꯏꯁꯤꯟꯖꯔꯒꯦ꯫ ꯑꯗꯣ ꯑꯅꯧꯕ ꯃꯊꯪ ꯃꯊꯪꯒꯤ ꯑꯞꯗꯦꯠ ꯑꯃꯨꯛ ꯂꯥꯛꯄꯗ ꯑꯩ ꯃꯊꯪ ꯃꯊꯪ ꯄꯤꯖꯔꯛꯀꯦꯀꯣ꯫ ꯂꯣꯀꯦꯁꯟꯗꯤ ꯃꯌꯥꯝ ꯈꯪꯕꯤꯔꯅꯤ꯫ ꯁꯣꯝꯗ ꯕꯤꯁꯥꯜ ꯃꯥꯔꯀꯦꯠ ꯂꯩꯔꯦ꯫ ꯁꯣꯝꯗ ꯁꯨꯃꯥꯏꯅ ꯂꯣꯏ ꯂꯩꯔꯦ, ꯖꯣꯌꯥ ꯐꯤꯠꯅꯦꯁ ꯀꯥꯏꯅ ꯁꯤ ꯃꯔꯛꯀꯤ ꯃꯄꯥꯁꯤꯗ ꯑꯗꯨꯝ ꯂꯩꯔꯦ꯫ ꯑꯗꯣ ꯉꯁꯤꯒꯤ ꯁ꯭ꯋꯥꯏ ꯁꯨꯝ ꯂꯣꯏꯁꯤꯜꯂꯒꯦ꯫ ꯚꯤꯗꯤꯑꯣꯁꯦ ꯃꯊꯪꯒꯤ ꯑꯃꯨꯛ ꯉꯥꯏꯃꯤꯟꯅꯁꯤ꯫